ꯂꯝꯗꯝ ꯑꯁꯤꯒꯤ ꯆꯤꯡꯇꯝ ꯑꯃꯠꯇ ꯑꯣꯏꯕꯒꯤ ꯃꯁꯛ ꯇꯥꯛꯂꯤꯕ ꯃꯦꯔꯥꯒꯤ 15ꯅꯤ ꯄꯥꯟꯕ ꯃꯦꯔꯥ ꯍꯧꯆꯣꯡꯕꯒꯤ ꯊꯧꯔꯝ ꯉꯁꯤ ꯃꯅꯤꯄꯨꯔꯒꯤ ꯅꯤꯡꯊꯧ ꯃꯩꯗꯤꯡꯉꯨ ꯂꯩꯁꯦꯝꯕ ꯁꯅꯥꯖꯥꯎꯕꯅ ꯊꯧꯕꯨ ꯑꯣꯏꯗꯨꯅ ꯀꯪꯂꯥꯒꯤ ꯎꯇ꯭ꯔꯥꯗ ꯄꯥꯡꯊꯣꯛꯈ꯭ꯔꯦ꯫ ꯊꯧꯔꯝꯒꯤ ꯁꯔꯨꯛ ꯑꯃ ꯑꯣꯏꯅ ꯅꯤꯡꯊꯧꯅ ꯃꯦꯟ ꯇꯣꯡꯂꯕ ꯃꯇꯨꯡꯗ ꯃꯦꯔꯥ ꯋꯥꯌꯨꯡꯈꯤ ꯂꯣꯏꯅꯅ ꯆꯤꯡꯃꯤ ꯇꯝꯃꯤ ꯑꯅꯤꯒꯤ ꯃꯔꯛꯇ ꯑꯊꯦꯟꯄꯣꯠ ꯀꯌꯥ ꯂꯥꯟꯅꯈꯤ꯫ KST Institute of Technology ꯍꯥꯏꯅ ꯃꯤꯡꯊꯣꯟꯕ ꯑꯅꯧꯕ ꯀꯝꯄ꯭ꯌꯨꯇꯔ ꯇ꯭ꯔꯦꯅꯤꯡ ꯁꯦꯟꯇꯔ ꯑꯃ ꯉꯁꯤ ꯎꯔꯤꯄꯣꯛ ꯑꯁꯣꯝ ꯂꯩꯀꯥꯏꯗ Consumer Affairs, Food and Public Distribution Minister ꯀꯔꯥꯝ ꯁ꯭ꯌꯥꯝꯅ ꯍꯥꯡꯗꯣꯛꯈ꯭ꯔꯦ꯫ ꯊꯧꯕꯥꯜ ꯗꯤꯁꯇ꯭ꯔꯤꯛ ꯄꯨꯂꯤꯁ ꯀꯃꯥꯟꯗꯣ ꯑꯃꯗꯤ 6ꯁꯨꯕ ꯑꯁꯥꯝ ꯔꯥꯏꯐꯜꯁꯀꯤ ꯑꯄꯨꯟꯕ ꯀꯥꯡꯕꯨ ꯑꯃꯅ ꯂꯤꯂꯣꯡ ꯕꯖꯥꯔꯗꯒꯤ ꯅꯣꯡꯃꯩ ꯂꯂꯣꯟꯕ ꯃꯤꯑꯣꯏ ꯑꯃ ꯐꯥꯒꯠꯄ ꯉꯝꯈ꯭ꯔꯦ꯫ ꯐꯥꯔꯕ ꯃꯤꯑꯣꯏ ꯑꯗꯨꯒꯤ ꯃꯃꯤꯡꯅ ꯃꯣꯍꯝꯃꯗ ꯔꯤꯌꯥꯖꯨꯗꯤꯟ, ꯑꯇꯣꯞꯄ ꯃꯤꯡ ꯇꯣꯝꯕ, ꯆꯍꯤ 38, ꯑꯄꯣꯛꯄ ꯃꯣꯍꯝꯃꯗ ꯕꯁꯤꯔꯨꯗꯤꯟ ꯀꯧꯏ, ꯂꯤꯂꯣꯡ ꯇꯨꯔꯦꯜ ꯑꯍꯟꯕꯤ ꯃꯌꯥꯏꯗꯒꯤꯅꯤ꯫ ꯖꯤꯔꯤꯕꯥꯝꯗ ꯂꯩꯕ ꯐ꯭ꯔꯦꯟꯂꯤ ꯏꯟꯚꯥꯏꯔꯟꯃꯦꯟꯇꯦꯜ ꯋꯥꯔꯤꯌꯔꯁ, ꯐꯤꯌꯨꯅ ꯖꯤꯔꯤꯕꯥꯝ ꯒꯚꯔꯟꯃꯦꯟꯠ ꯍꯥꯌꯔ ꯁꯦꯀꯦꯟꯗꯔꯤ ꯁ꯭ꯀꯨꯜꯒꯤ ꯄ꯭ꯂꯦꯒ꯭ꯔꯥꯎꯟꯗ ꯏꯟꯚꯥꯏꯔꯟꯃꯦꯟꯇꯦꯜ ꯗꯦ ꯑꯃꯗꯤ ꯕꯟ ꯃꯍꯣꯠꯁꯕꯀ ꯃꯔꯤ ꯂꯩꯅꯅ ꯊꯥꯈꯤꯕ ꯎ ꯆꯥꯔꯥꯁꯤꯡꯒꯤ ꯐꯤꯕꯝ ꯌꯦꯡꯁꯤꯟꯕꯒ ꯂꯣꯏꯅꯅ ꯁꯤꯔꯝꯕ ꯎ ꯆꯥꯔꯥꯁꯤꯡ ꯅꯧꯅ ꯊꯥꯖꯤꯟꯈ꯭ꯔꯦ꯫ ꯉꯁꯤ ꯄꯥꯡꯊꯣꯛꯀꯗꯧꯔꯤꯕ ꯃꯅꯤꯄꯨꯔꯤ ꯁꯩꯔꯦꯡ ꯅꯨꯃꯤꯠꯀ ꯃꯔꯤ ꯂꯩꯅꯅ ꯐꯤꯛꯁꯟ ꯑꯦꯟ ꯄꯣꯏꯇ꯭ꯔꯤ ꯀ꯭ꯂꯕ ꯃꯅꯤꯄꯨꯔꯅ ꯁꯤꯟꯗꯨꯅ ꯎꯔꯤꯔꯩ ꯃꯥꯙꯕꯤ ꯌꯥꯎꯅ ꯍꯩ ꯂꯩ ꯊꯥꯕ ꯑꯃꯁꯨꯡ ꯑꯣꯄꯟ ꯄꯣꯏꯇ꯭ꯔꯤ ꯔꯤꯗꯤꯡꯒꯤ ꯊꯧꯔꯝ ꯑꯃ ꯉꯔꯥꯡ ꯏꯝꯐꯥꯜ ꯑꯥꯔꯠ ꯀꯣꯂꯦꯖꯇ ꯄꯥꯡꯊꯣꯛꯈ꯭ꯔꯦ꯫